ꯑꯩꯈꯣꯏ ꯗꯥꯅ ꯁꯥꯗꯨꯗꯪ ꯆꯥꯔꯝꯃꯒꯗꯤꯅ ꯑꯪꯀ ꯍꯣꯠꯄ꯫ ꯑꯗꯣ ꯗꯗꯥꯅ ꯉꯁꯤꯁꯦ ꯑꯩꯅ ꯗꯗꯥꯗ ꯀꯔꯤ ꯃꯊꯦꯜ ꯆꯥꯅꯤꯡꯉꯤ ꯗꯗꯥ ꯍꯥꯏꯕꯗ, ꯗꯗꯥꯅ ꯍꯥꯏꯔꯛꯄꯁꯦ ꯍꯋꯥꯏ ꯊꯣꯡꯕ ꯑꯃ ꯆꯝꯅ, ꯑꯗꯨꯒ ꯀꯥꯡꯃꯦꯠ ꯍꯥꯏꯕꯅꯤ꯫ ꯁꯤꯅꯤ ꯍꯥꯎꯗꯣꯏꯁꯦ꯫ ꯍꯣꯏꯗ, ꯑꯩ ꯅꯅꯥꯎ ꯑꯝꯇ ꯃꯦꯠꯂꯨ ꯌꯦꯡꯁꯤꯅꯦ꯫ ꯇꯧꯔꯒꯦ꯫ ꯊꯨꯝꯗꯨꯗꯤ? ꯂꯥꯏꯚ ꯅꯠꯇꯦꯀꯣ ꯉꯁꯤ꯫ ꯅꯪꯅ ꯆꯥꯅꯕꯗꯣ ꯍꯥꯞꯄꯣ꯫ ꯉꯁꯤꯗꯤ ꯗꯥꯏꯔꯦꯛꯅ ꯌꯦꯡꯉꯤꯁꯦ꯫ ꯅꯍꯥꯟꯈꯩꯗꯤ ꯂꯥꯏꯚ ꯑꯣꯏꯅ ꯎꯕꯅꯤꯀꯣ, ꯚꯤꯗꯤꯑꯣ ꯑꯣꯏꯅ꯫ ꯁꯤꯗꯤ ꯀꯩꯅꯣꯅꯤꯗ, ꯑꯩꯈꯣꯏꯅ ꯁꯦꯡꯅ ꯍꯥꯏꯔꯀꯥꯟꯗ ꯁꯨꯝ ꯁꯥ ꯉꯥꯒ ꯁꯨꯝ ꯆꯥꯔꯛꯇ꯭ꯔꯤꯁꯤꯁꯨ, it's a part of ꯑꯩꯒꯤ ꯃ꯭ꯌꯨꯖꯤꯛ ꯀꯦꯔꯤꯌꯔꯅꯦ ꯍꯥꯏꯇꯥꯔꯦ꯫ ꯍꯣꯏꯗ꯫ ꯁꯤꯒꯤꯁꯤꯁꯨ꯫ ꯑꯗꯣ ꯑꯩꯅ ꯀꯔꯤꯒꯨꯝꯕ ꯑꯩ ꯁꯥ ꯉꯥ ꯆꯥꯕ ꯉꯥꯛꯇꯅ ꯅꯠꯇ꯭ꯔꯒ ꯆꯥꯗꯕ ꯉꯥꯛꯇꯅ ꯃꯥꯏ ꯄꯥꯛꯏ ꯈꯣꯠꯂꯤ ꯍꯥꯏꯕꯒꯤ ꯋꯥꯗꯤ ꯅꯠꯇꯦ꯫ ꯍꯣꯏꯗ꯫ ꯑꯗꯨꯕꯨ ꯑꯩꯅ ꯊꯥꯖꯔꯛꯈꯤꯕ ꯀꯩꯅꯣꯒꯤ ꯑꯃ ꯑꯣꯏꯅ ꯍꯥꯏꯇꯥꯔꯦ, ꯏꯃꯦꯖ ꯑꯃꯈꯛ ꯎꯠꯅꯕ, ꯑꯗꯩ ꯏꯃꯦꯖ ꯑꯃ ꯁꯦꯝꯅꯅꯕ ꯍꯣꯠꯅꯔꯛꯈꯤꯕꯗꯣ꯫ ꯍꯣꯏꯗ꯫ ꯑꯗꯨꯒꯤꯗꯨꯗ ꯌꯥꯝꯅ ꯆꯥꯎꯅ ꯃꯇꯦꯡ ꯄꯥꯡꯈꯤꯕ ꯀꯩꯅꯣ ꯑꯃꯈꯛꯅꯦ, ꯑꯩ ꯍꯦꯕꯤꯠ ꯑꯃꯈꯛꯅꯦ ꯍꯥꯏꯇꯥꯔꯦ꯫ ꯍꯣꯏꯗ꯫ ꯑꯗꯨꯒꯤ ꯋꯤꯜꯁꯦ, ꯗꯗꯥꯒꯤ ꯋꯤꯜꯁꯦ ꯕꯦꯔꯥꯅꯤ꯫ 1996ꯇ ꯑꯩꯅ ꯍꯥꯏꯔꯗꯤ 96ꯇꯒꯤ꯫ ꯑꯗꯨꯗꯤ ꯕꯦꯔꯥ ꯂꯩꯌꯦꯕ ꯋꯤꯜ꯫ ꯑꯗꯨ ꯁꯤꯒꯨꯝꯕꯁꯦ ꯑꯩꯈꯣꯏꯅ will ꯄꯋꯥꯔꯁꯦ ꯀꯃꯥꯏꯅ ꯁꯥꯒꯠꯀꯗꯒꯦ, ꯌꯥꯒꯗꯒꯦ ꯍꯥꯏ ꯀꯥꯟꯁꯤꯗ, ꯑꯩꯈꯣꯏꯅ ꯑꯣꯜꯋꯦꯁ ꯀꯥꯎꯔꯣꯏꯗꯣꯏꯁꯦ ꯀꯩꯅꯣ ꯍꯥꯏ ꯀꯥꯟꯗ, ꯑꯩꯈꯣꯏꯒꯤ ꯏꯊꯛꯇ ꯍꯥꯌꯔ ꯄꯋꯥꯔ ꯑꯃ ꯂꯩꯔꯤꯀꯣ꯫ ꯍꯥꯌꯔ ꯄꯋꯥꯔꯁꯦ ꯑꯩꯅ ꯃꯁꯤ ꯒꯣꯗꯅꯦ ꯍꯥꯏꯕ ꯌꯥꯏ, ꯑꯩꯅ ꯖꯤꯖꯁꯅꯦ ꯍꯥꯏꯕ ꯌꯥꯏ, ꯀꯅꯥꯒꯨꯝꯕꯅ ꯃꯁꯤ ꯑꯩꯈꯣꯏ ꯁꯂꯥꯏꯅ ꯁꯤꯗꯕꯅꯦ, ꯁꯅꯥꯃꯍꯤꯅꯦ ꯍꯥꯏꯅꯕ ꯌꯥꯏ꯫ ꯕꯠ ꯃꯥꯁꯤꯅꯦꯕ ꯏꯁꯣꯔ ꯑꯃ ꯂꯩꯔꯤꯁꯦ, ꯏꯁꯣꯔꯁꯤꯕꯨꯅꯦꯕ ꯑꯩꯈꯣꯏꯅ ꯍꯥꯌꯔ ꯄꯋꯥꯔ ꯑꯃ ꯂꯩ ꯍꯥꯏꯁꯦ꯫ ꯑꯗꯨꯅ ꯈꯨꯗꯤꯡꯃꯛꯁꯦ ꯃꯉꯣꯟꯗ ꯂꯣꯏꯅꯃꯛ ꯁꯤꯟꯅꯊꯣꯛꯑꯕ, ꯈꯨꯗꯤꯡꯃꯛꯁꯦ ꯂꯣꯏ ꯁꯤꯟꯅꯊꯣꯛꯑꯕ, ꯑꯗꯨꯀꯥꯟꯗꯨꯗ ꯅꯪꯒꯤ will ꯄꯋꯥꯔꯁꯦ ꯂꯥꯛꯄꯗ ꯃꯇꯦꯡ ꯌꯥꯝ ꯄꯥꯡꯉꯦ ꯁꯤꯒꯨꯝꯕꯁꯦ꯫ ꯁꯤꯒꯤ ꯄꯣꯠꯁꯦ NAꯗꯁꯨ ꯌꯥꯝ ꯐꯖꯅ ꯄꯜꯂꯕ ꯄꯣꯠꯅꯦꯕ꯫ ꯑꯁ, ꯍꯥꯎꯗꯧ ꯃꯥꯜꯂꯦ ꯅꯪꯒꯤ꯫ ꯁꯤꯗꯒꯤ ꯊꯨꯝ ꯃꯍꯤ, ꯏꯁꯤꯡ ꯅꯨꯡꯁꯤꯡ ꯀꯩꯝ ꯍꯥꯞꯇꯕꯤ ꯇꯧꯁꯦ꯫ ꯍꯥꯞꯇꯕꯤꯗ ꯗꯥꯛ ꯀꯪꯕꯤꯗꯨꯅꯤ꯫ ꯑꯁ, ꯑꯩꯈꯣꯏꯅ ꯁꯥ ꯉꯥ ꯊꯥꯗꯣꯛꯄ ꯍꯧꯔꯀꯥꯟꯗ ꯑꯩꯗꯤ NAꯒꯤ ꯈꯤꯇꯪ ꯊꯦꯡꯅꯔꯛꯄꯅꯤꯅ ꯍꯥꯏꯇꯥꯔꯦ꯫ ꯑꯗꯨꯒꯤ ꯃꯊꯛꯇꯨꯗ ꯑꯃꯨꯛꯀ ꯉꯁꯥꯏ ꯁ꯭ꯄꯤꯔꯤꯆꯨꯋꯦꯜꯒꯤ ꯀꯩꯅꯣꯗꯣ ꯑꯃꯨꯛ ꯌꯥꯝ ꯃꯥꯟꯅꯔꯝꯃꯦꯕ꯫ 12 ꯁ꯭ꯇꯦꯞꯁꯦ ꯌꯥꯝ ꯃꯥꯟꯅꯔꯝꯃꯦ ꯍꯥꯏꯇꯥꯔꯦ꯫ ꯑꯗꯣ 12 ꯁ꯭ꯇꯦꯞꯁꯤꯗ ꯇꯞꯅ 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 ꯑꯦꯄ꯭ꯂꯥꯏ ꯇꯧꯔꯒ, ꯑꯦꯄ꯭ꯂꯥꯏ ꯇꯧꯔ ꯇꯧꯔꯀꯥꯟꯗꯨꯗ ꯄꯤꯊꯣꯛꯄꯅ ꯑꯩꯒꯤ ꯈꯨꯗꯤꯡꯃꯛꯇꯣ ꯑꯩꯒꯤ ꯍꯥꯌꯔ ꯄꯋꯥꯔꯗ ꯁꯤꯟꯅꯊꯣꯛꯈ꯭ꯔꯒ ꯑꯦꯄ꯭ꯂꯥꯏ ꯇꯧꯖꯕꯗꯣ ꯑꯩꯅ step by step, step by step ꯇꯧꯕꯅꯦꯕ꯫ ꯑꯗꯨ ꯃꯁꯤ ꯌꯥꯝ ꯗꯔꯀꯥꯔ ꯂꯩ꯫ ꯑꯗ ꯑꯩꯒꯤ ꯏꯝꯄ꯭ꯔꯦꯁꯟꯁꯦ ꯀꯃꯥꯏꯅ ꯂꯥꯛꯈꯤꯒꯦ ꯍꯥꯏ ꯀꯥꯟꯁꯤꯗ, ꯑꯩꯈꯣꯏꯒꯤ ꯆꯥꯛ ꯆꯥꯕꯒꯤ ꯍꯦꯛ ꯀꯧꯔꯛꯄꯁꯦ, ꯁꯤꯗꯩꯁꯤꯗ ꯑꯩꯒꯤ ꯏꯝꯄ꯭ꯔꯦꯁꯟꯁꯦ ꯂꯥꯛꯑꯦ꯫ ꯑꯗꯨꯒꯤ ꯃꯃꯥꯡꯗꯗꯤ ꯑꯁ ꯀꯥꯏꯅ ꯇꯝꯕꯁꯦ ꯏꯁꯥ ꯁꯥꯔꯨꯔꯦ, ꯑꯗꯨ ꯇꯧꯔ ꯑꯗꯥ ꯇꯧꯔꯦ꯫ ꯑꯗ ꯑꯈꯪꯕꯁꯤꯡꯗꯨꯅꯗꯤ, "ꯃꯥ ꯆꯥꯗꯣꯏꯁꯦ ꯀꯔꯤ ꯆꯥꯗꯣꯏꯅꯣ?" ꯍꯪꯉꯅꯤꯀꯣ꯫ ꯑꯗꯩ ꯑꯩꯅ ꯍꯥꯏꯈ꯭ꯔꯅꯤ ꯑꯗꯨꯝ, "ꯑꯩ ꯍꯋꯥꯏ ꯊꯣꯡꯕꯤꯔꯝꯃꯣ, ꯀꯥꯡꯁꯣꯏ ꯁꯦꯝꯕꯤꯌꯣ" ꯍꯥꯏꯈ꯭ꯔꯅꯦꯕ꯫ ꯏꯆꯝ ꯆꯝꯅ ꯑꯗꯨꯝ꯫ ꯍꯣꯏꯗ꯫ ꯑꯗꯩꯗꯤ ꯑꯗꯨ ꯆꯥꯕ ꯂꯥꯛꯄꯗꯨꯗꯅꯦꯕ ꯏꯃꯨꯡ ꯃꯅꯨꯡꯁꯤꯡꯁꯤꯅ ꯑꯩ ꯍꯦꯛ ꯄꯨꯟꯈꯤꯕ, ꯑꯗꯨꯃꯥꯏꯅ ꯆꯥꯛ ꯆꯥꯃꯤꯟꯅꯈꯤꯕꯁꯤꯡꯁꯦ, ꯁꯤꯁꯤꯅꯅꯦꯕ ꯑꯩ ꯐꯨꯜ ꯐꯨꯜ ꯊꯥꯖꯕꯤꯅꯦꯕ꯫ ꯊꯥꯖꯕꯤꯅꯦ ꯑꯗꯨꯗꯗꯤ꯫ ꯑꯁ, ꯑꯍꯥꯟꯕꯗꯗꯤ ꯑꯩ ꯇꯤꯟꯅꯒꯅꯣꯅ ꯍꯥꯏꯕꯁꯦ ꯃꯃꯥ ꯃꯄꯥꯅ ꯍꯥꯏꯕꯁꯦ, ꯑꯁ, ꯃꯁꯤ ꯌꯥꯝꯅ ꯑꯩ ꯊꯦꯡꯅꯍꯧꯔꯤꯅꯦ ꯁꯤꯁꯦ꯫ ꯆꯥꯛ ꯑꯗꯨꯝ ꯗꯗꯥ ꯄꯤꯕ ꯍꯧꯔꯁꯦ, ꯑꯗꯨꯝ ꯍꯥꯞꯄ ꯍꯧꯔꯁꯦ꯫ ꯌꯥꯏ, ꯐꯔꯁꯦ꯫ ꯉꯁꯤ ꯀꯩ ꯍꯥꯏꯇꯥꯔꯦ, ꯗꯗꯥꯒ ꯑꯃꯦꯠꯄꯁꯦ ꯑꯝꯇꯪ, ꯍꯥꯏꯗꯤ ꯗꯗꯥꯅ ꯄꯥꯝꯖꯔꯤꯕ ꯁꯤꯒꯤ ꯖꯒꯥꯁꯤꯗ, ꯃꯐꯝꯁꯤꯗ ꯑꯝꯇꯪ ꯇꯧꯒꯥꯏꯔꯒꯦ꯫ ꯑꯗꯨꯝ ꯍꯧꯔꯁꯦ꯫ ꯅꯠꯇꯦ, ꯑꯗꯨꯗꯤ ꯀꯣꯟꯅ ꯅꯠꯇꯦ꯫ ꯗꯗꯥꯒꯤ ꯍꯥꯟꯅ ꯑꯗꯨꯝ ꯇꯧꯔꯛꯑꯣ ꯑꯗꯨꯝ꯫ ꯍꯥꯏꯗꯤ ꯏꯟꯁꯥꯡ, ꯑꯗꯒꯤ ꯀꯥꯡꯃꯦꯠ ꯑꯣꯏꯇꯥꯔꯁꯨ, ꯍꯥꯏꯗꯤ ꯏꯁꯤꯡꯗꯣ ꯑꯝꯇ ꯑꯗꯒꯤ ꯄꯤꯕꯤꯔꯛꯀꯦꯔꯥ? ꯏꯁꯤꯡ ꯇꯧꯔꯁꯦ꯫ ꯑꯗꯨꯝ ꯇꯧꯀꯣ꯫ ꯁꯤꯗ ꯍꯥꯞꯄꯛꯑꯣ꯫ ꯁꯤꯗ ꯑꯩ ꯅꯥꯀꯟ ꯅꯥꯀꯟꯗ ꯇꯧꯔꯛꯀꯦ꯫ ꯑꯗꯨ ꯈꯔ ꯌꯥꯎꯔꯕ ꯅꯠꯇ꯭ꯔꯣ? ꯍꯦꯛꯇ ꯀꯣꯊꯔꯒ꯫ ꯗꯥ, ꯑꯩꯗꯤ, ꯅꯅꯥꯎꯗꯤ ꯑꯗꯨꯝ ꯌꯥꯅꯕ ꯃꯦꯅꯦꯖ ꯇꯧꯔꯦꯀꯣ? ꯈꯤꯇꯪ ꯄꯨꯡꯒ ꯊꯦꯡꯈꯤꯕꯒ꯫ ꯌꯥꯅꯕ ꯅꯠꯇꯦ, ꯈꯔ ꯁꯤꯅ ꯍꯦꯟꯅ ꯍꯥꯎꯗꯣꯏꯅꯦ, ꯇꯧꯔꯣ꯫ ꯁꯤꯃ ꯇꯧꯔꯦꯗ꯫ ꯁꯤꯃ ꯊꯝꯖꯒꯦ꯫ ꯌꯥꯔꯦ꯫ ꯊꯕꯤꯁꯨ ꯑꯃꯗꯒꯤ ꯍꯦꯟꯅ ꯍꯥꯞꯄꯣ꯫ ꯌꯥꯔꯦ꯫ ꯑꯁꯤ ꯑꯉꯥꯡꯕꯗꯣ ꯍꯥꯞꯄꯣ꯫ ꯁꯅꯥꯁꯤ꯫ ꯑꯗꯨꯗꯤ ꯌꯥꯝ ꯅꯨꯡꯉꯥꯏꯔꯦ꯫ ꯍꯣꯏꯗ꯫ ꯁꯤꯗꯒꯤꯗꯤ ꯅꯪꯒꯤ ꯆꯦꯅꯦꯜꯁꯤꯁꯨ ꯃꯥꯏ ꯄꯥꯛꯄ ꯍꯣꯏꯗ꯫ ꯍꯥꯏꯕꯗꯨ ꯑꯣꯏꯔꯁꯅꯨ ꯍꯥꯏꯇꯥꯔꯦ꯫ ꯗꯥ, ꯍꯦꯛꯇ ꯍꯩꯊꯒꯦꯀꯣ ꯗꯥ꯫ ꯌꯥꯔꯦ, ꯍꯥꯏꯔꯛꯑꯣ, ꯁꯤꯗ ꯍꯥꯏꯔꯛꯑꯣ꯫ ꯆꯥꯛꯁꯤꯗꯤ ꯌꯥꯝ ꯌꯥꯝꯃꯦ꯫ ꯈꯔ ꯌꯥꯝꯅ ꯄꯥꯛ ꯄꯥꯛ ꯍꯩꯖꯤꯜꯂꯣ꯫ ꯌꯥꯔꯦ, ꯀꯣꯟꯅ ꯑꯃꯨꯛ ꯂꯧꯒꯦ꯫ ꯑꯗ꯫ ꯍꯧꯖꯩ꯫ Yes, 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 yes. ꯗꯥ, ꯁꯤꯒꯤꯁꯦ ꯈꯤꯇꯪ꯫ ꯌꯥꯏ, ꯌꯥꯏ꯫ ꯍꯣꯏꯗ꯫ ꯑꯣꯀꯦꯗ꯫ ꯐꯔꯦ꯫ ꯑꯣꯀꯦꯗ꯫ ꯗꯥꯏꯔꯦꯛꯇ ꯍꯧꯕ ꯌꯥꯔꯦꯀꯣ? ꯌꯥꯔꯦ꯫ ꯍꯧꯕ ꯌꯥꯔꯦ꯫ ꯁꯤꯅ ꯌꯨꯝ꯫